ꯍꯧꯖꯤꯛ ꯃꯌꯥꯝꯅ ꯗ꯭ꯔꯣꯟ ꯍꯥꯏꯅ ꯌꯥꯝꯅ ꯀꯟꯅ ꯉꯥꯡꯅꯔꯤꯕ ꯑꯄꯥꯏꯕ ꯄꯣꯠ ꯑꯁꯤ ꯑꯟꯃꯦꯟ ꯑꯦꯔꯤꯌꯦꯜ ꯚꯤꯍꯤꯀꯜ, ꯁꯝꯅ UAV ꯍꯥꯏꯅ ꯈꯪꯅꯩ꯫ ꯐꯤꯂꯝ ꯅꯝꯕꯗ ꯁꯤꯖꯤꯟꯅꯔꯤꯕ ꯗ꯭ꯔꯣꯟꯒ ꯂꯥꯟꯒꯤ ꯕꯣꯝ ꯄꯨꯕ ꯗ꯭ꯔꯣꯟꯁꯤꯒ ꯆꯞ ꯃꯥꯟꯅꯕ ꯖꯥꯠꯂꯥ? ꯃꯅꯤꯄꯨꯔꯗ ꯁꯤꯖꯤꯟꯅꯔꯤꯕ ꯗ꯭ꯔꯣꯟ ꯑꯁꯤꯅ ꯀꯔꯝꯕ ꯗ꯭ꯔꯣꯟꯅꯣ? ꯗ꯭ꯔꯣꯟ ꯑꯆꯧꯕꯁꯤ ꯁꯤꯖꯤꯟꯅꯅꯤꯡꯉꯦ ꯍꯥꯏꯗꯨꯅ ꯍꯦꯛꯇ ꯁꯤꯖꯤꯟꯅꯕ ꯌꯥꯕ꯭ꯔꯥ? ꯍꯥꯏꯔꯤꯕ ꯄꯨꯝꯅꯃꯛ ꯑꯁꯤ ꯚꯤꯗꯤꯑꯣ ꯑꯁꯤꯗꯒꯤ ꯈꯪꯃꯤꯟꯅꯁꯤ꯫ ꯗ꯭ꯔꯣꯟ ꯍꯥꯏꯔꯤꯕꯁꯤ ꯃꯁꯥ ꯃꯇꯣꯝꯇ ꯑꯣꯇꯣꯅꯣꯃꯁ ꯑꯣꯏꯅ ꯅꯠꯇ꯭ꯔꯒ ꯔꯤꯃꯣꯠ ꯀꯟꯇ꯭ꯔꯣꯜ ꯇꯧꯔꯒ ꯄꯥꯏꯍꯟꯕꯁꯨ ꯌꯥꯏ, ꯑꯗꯨꯒ ꯑꯅꯤꯃꯛ ꯁꯤꯖꯤꯟꯅꯕꯁꯨ ꯌꯥꯏ꯫ ꯃꯁꯤꯗ ꯁꯦꯟꯁꯔ ꯃꯈꯜ ꯀꯌꯥ ꯑꯃꯁꯨ ꯌꯥꯎꯏ꯫ ꯏꯂꯦꯛꯇ꯭ꯔꯣꯅꯤꯛꯁꯀꯤ ꯔꯤꯁꯤꯚꯔ ꯑꯃꯗꯤ ꯇ꯭ꯔꯥꯟꯁꯃꯤꯇꯔ ꯌꯥꯎꯕꯗ ꯅꯠꯇꯅ ꯂꯥꯟꯒꯤ ꯈꯨꯠꯂꯥꯏ ꯀꯌꯥꯁꯨ ꯄꯨꯍꯜꯂꯤ꯫ ꯗ꯭ꯔꯣꯟ ꯃꯈꯜ ꯇꯣꯉꯥꯟ ꯇꯣꯉꯥꯟꯅ ꯂꯩꯈ꯭ꯔꯦ꯫ ꯑꯩꯈꯣꯏꯅ ꯂꯨꯍꯣꯡꯕꯗ ꯅꯠꯇ꯭ꯔꯒ ꯐꯤꯂꯝ ꯅꯝꯕꯗ ꯀꯦꯃꯦꯔꯥ ꯍꯥꯞꯂꯒ ꯃꯊꯛꯇ ꯄꯥꯏꯍꯜꯂꯤꯕ ꯗ꯭ꯔꯣꯟ ꯑꯁꯤꯅ ꯈ꯭ꯋꯥꯏꯗꯒꯤ ꯄꯤꯛꯄ ꯗ꯭ꯔꯣꯟ, ꯅꯦꯅꯣ ꯗ꯭ꯔꯣꯟꯒꯤ ꯀꯥꯡꯂꯨꯞꯇ ꯆꯤꯡꯏ꯫ ꯃꯈꯣꯏ ꯑꯁꯤꯗꯤ ꯂꯩꯃꯥꯏꯗꯒꯤ ꯐꯨꯠ 50ꯗꯒꯤ ꯍꯦꯟꯅ ꯋꯥꯡꯅ ꯄꯥꯏꯕ ꯌꯥꯗꯦ꯫ ꯂꯧꯕꯨꯛꯇ ꯇꯤꯟꯍꯥꯠ ꯍꯤꯗꯥꯛ ꯅꯠꯇ꯭ꯔꯒ ꯍꯥꯔ ꯆꯥꯏꯕꯗ ꯁꯤꯖꯤꯟꯅꯔꯤꯕ ꯗ꯭ꯔꯣꯟ ꯑꯁꯤꯅ ꯈꯔ ꯆꯥꯎꯏ꯫ ꯃꯤ ꯑꯃꯅ ꯍꯤꯗꯥꯛ ꯆꯥꯏꯕꯗ ꯅꯣꯡꯃꯗ ꯂꯧ ꯄꯔꯤ ꯑꯃ ꯑꯅꯤꯗꯒꯤ ꯍꯦꯟꯅ ꯉꯝꯂꯣꯏ꯫ ꯑꯗꯨꯕꯨ ꯗ꯭ꯔꯣꯟꯅ ꯃꯊꯛꯇꯒꯤ ꯀꯥꯞꯊꯗꯨꯅ ꯆꯥꯏꯊꯔꯛꯂꯕꯗꯤ ꯄꯨꯡ ꯈꯔꯒꯤ ꯃꯅꯨꯡꯗ ꯂꯧ ꯄꯔꯤ 100 ꯍꯦꯟꯅ ꯆꯥꯏꯕ ꯉꯝꯃꯤ꯫ ꯈꯔ ꯆꯥꯎꯕ ꯄꯣꯠ-ꯆꯩ, ꯆꯥꯅ ꯊꯛꯅꯕ, ꯍꯤꯗꯥꯛ ꯂꯥꯡꯊꯛ ꯗꯦꯂꯤꯚꯔꯤ ꯇꯧꯅꯕ ꯗ꯭ꯔꯣꯟꯁꯨ ꯂꯩꯔꯤ꯫ ꯍꯥꯏꯔꯤꯕ ꯗ꯭ꯔꯣꯟ ꯑꯁꯤꯅ ꯀꯦꯖꯤ 30-40 ꯂꯨꯝꯕ ꯐꯥꯎꯕ ꯄꯨꯕ ꯉꯝꯃꯤ, ꯑꯗꯨꯒ ꯀꯤꯂꯣꯃꯤꯇꯔ 10 ꯍꯦꯟꯅ ꯄꯥꯏꯕ ꯉꯝꯃꯤ꯫ ꯆꯍꯤ ꯈꯔꯒꯤ ꯃꯃꯥꯡꯗꯁꯨ ꯃꯅꯤꯄꯨꯔ ꯁ꯭ꯇꯦꯠꯀꯤ ꯍꯦꯜꯊ ꯀꯦꯌꯔ ꯀꯥꯡꯕꯨꯁꯤꯡꯅ ꯀꯔꯥꯡꯒꯤ ꯏꯊꯠꯇ ꯀꯣꯚꯤꯗꯀꯤ ꯑꯋꯥ ꯑꯅꯥ ꯇꯥꯔꯕꯁꯤꯡꯗ ꯍꯤꯗꯥꯛ ꯂꯥꯡꯊꯛꯁꯤꯡ ꯗ꯭ꯔꯣꯟꯒꯤ ꯃꯇꯦꯡꯅ ꯌꯦꯟꯊꯣꯛꯈꯤ꯫ ꯁꯤꯚꯤꯜ ꯁꯔꯚꯤꯁꯇ ꯁꯤꯖꯤꯟꯅꯕ ꯗ꯭ꯔꯣꯟꯁꯤ ꯅꯠꯇꯕ, ꯃꯤꯂꯤꯇꯔꯤ ꯁꯔꯚꯤꯁꯇ ꯁꯤꯖꯤꯟꯅꯔꯤꯕ ꯗ꯭ꯔꯣꯟ ꯑꯁꯤꯗꯤ ꯌꯥꯝꯅ ꯃꯄꯥꯡꯒꯜ ꯀꯟꯕ, ꯁꯥꯟꯅ, ꯌꯥꯝꯅ ꯂꯥꯞꯅ ꯑꯃꯗꯤ ꯌꯥꯝ ꯋꯥꯡꯅ ꯄꯨꯡ 16 ꯍꯦꯟꯅ ꯄꯥꯏꯕ ꯉꯝꯃꯤ꯫ ꯃꯁꯤꯗꯁꯨ ꯑꯃꯨꯛ ꯂꯥꯟꯒꯤ ꯂꯥꯂꯣꯡ ꯌꯦꯡꯊꯣꯛꯅꯕ ꯍꯣꯠꯅꯕꯗ ꯁꯤꯖꯤꯟꯅꯕ ꯗ꯭ꯔꯣꯟ ꯀꯥꯡꯕꯨ ꯑꯃ ꯂꯩ꯫ ꯃꯁꯤꯅ ꯑꯃꯨꯛ ꯈꯔ ꯄꯤꯛꯏ꯫ ꯑꯗꯨꯒ ꯂꯥꯟꯒꯤ ꯈꯨꯠꯂꯥꯏ ꯍꯥꯞꯂꯒ ꯕꯣꯝ ꯊꯥꯗꯅꯕ, ꯃꯤꯁꯥꯏꯜ ꯀꯥꯞꯁꯤꯟꯅꯕ ꯁꯤꯖꯤꯟꯅꯔꯤꯕ ꯗ꯭ꯔꯣꯟ ꯃꯈꯜ ꯑꯁꯤꯅ ꯃꯌꯥꯏ ꯑꯣꯏꯔꯞ ꯑꯃꯗꯤ ꯈꯔ ꯍꯦꯟꯅ ꯆꯥꯎꯕ ꯗ꯭ꯔꯣꯟ ꯑꯣꯏ꯫ ꯂꯥꯟꯒꯤ ꯃꯇꯝꯗ ꯐꯥꯏꯇꯔ ꯄ꯭ꯂꯦꯟ ꯄꯥꯏꯔꯤꯉꯩ ꯃꯔꯛꯇꯁꯨ ꯗ꯭ꯔꯣꯟ ꯂꯦꯞꯇꯅ ꯄꯥꯏꯍꯜꯂꯒ ꯇꯥꯔꯒꯦꯠ ꯑꯣꯏꯔꯤꯕ ꯃꯐꯝꯗꯨ ꯀꯝꯗꯧꯔꯤꯕꯒꯦ ꯍꯥꯏꯕ ꯈꯪꯗꯣꯛꯂꯒ ꯄꯥꯏꯂꯣꯠꯇ ꯄꯥꯎ ꯄꯤꯗꯨꯅ ꯂꯥꯟꯗꯥꯍꯜꯂꯤ꯫ ꯑꯆꯧꯕ ꯃꯤꯂꯤꯇꯔꯤ ꯄꯥꯋꯔ ꯄꯥꯏꯕ ꯀꯥꯡꯕꯨꯈꯛ ꯅꯠꯇꯅ ꯈꯨꯠꯂꯥꯏ ꯄꯥꯏꯕ ꯂꯥꯜꯍꯧꯕ ꯀꯌꯥꯅꯁꯨ ꯗ꯭ꯔꯣꯟ ꯁꯤꯖꯤꯟꯅꯩ꯫ ꯌꯦꯛꯅꯕꯒꯤ ꯂꯩꯐꯝ ꯈꯪꯗꯣꯛꯄ, ꯀꯔꯤ ꯈꯨꯠꯂꯥꯏ ꯄꯥꯏꯔꯤ, ꯀꯔꯤ ꯊꯧꯔꯥꯡ ꯁꯤꯜꯂꯤ ꯍꯥꯏꯕꯗꯨ ꯈꯪꯗꯣꯛꯅꯕ ꯍꯣꯠꯅꯕꯗ ꯅꯠꯇꯅ ꯗ꯭ꯔꯣꯟ ꯁꯤꯖꯤꯟꯅꯔꯒ ꯕꯣꯝ ꯊꯥꯗꯕ, ꯃꯤꯁꯥꯏꯜ ꯀꯥꯞꯁꯤꯟꯕ ꯇꯧꯔꯤ꯫ ꯃꯃꯥꯡꯉꯩꯗꯗꯤ ꯂꯥꯟꯃꯤꯁꯤꯡꯒꯤ ꯃꯔꯛꯇꯒꯤ ꯏꯟꯐꯣꯔꯃꯔ ꯑꯣꯏꯅ ꯃꯁꯛ ꯂꯣꯠꯂꯒ ꯌꯦꯛꯅꯕꯒꯤ ꯐꯤꯕꯝ ꯈꯪꯗꯣꯛꯅꯕ ꯍꯣꯠꯅꯔꯝꯃꯤ꯫ ꯍꯧꯖꯤꯛꯇꯤ ꯗ꯭ꯔꯣꯟꯒꯤ ꯃꯇꯦꯡꯅ ꯌꯥꯝꯅ ꯂꯥꯏꯅ ꯈꯪꯗꯣꯛꯄ ꯉꯝꯂꯦ, ꯃꯇꯝꯁꯨ ꯆꯪꯗ꯭ꯔꯦ꯫ ꯃꯤꯂꯤꯇꯔꯤꯗ ꯁꯤꯖꯤꯟꯅꯔꯤꯕ ꯗ꯭ꯔꯣꯟ ꯑꯁꯤꯗꯤ ꯑꯦꯔꯣꯄ꯭ꯂꯦꯟ ꯃꯆꯥ ꯑꯃꯗꯧꯅ ꯆꯥꯎꯋꯦ꯫ ꯅꯣꯡꯃꯩ, ꯕꯣꯝ, ꯀꯦꯃꯦꯔꯥ ꯑꯃꯗꯤ ꯑꯇꯩ ꯈꯨꯠꯁꯨ ꯈꯨꯠꯂꯥꯏ ꯀꯌꯥ ꯃꯔꯨꯝ ꯄꯨꯕ ꯌꯥꯏ꯫ ꯔꯁꯤꯌꯥ ꯑꯃꯗꯤ ꯌꯨꯀ꯭ꯔꯦꯟ ꯋꯥꯔꯗꯁꯨ ꯗ꯭ꯔꯣꯟ ꯑꯁꯤ ꯁꯤꯖꯤꯟꯅꯔꯤ꯫ ꯇꯁꯦꯡꯅꯃꯛꯇꯤ ꯃꯁꯤ ꯂꯩꯕꯥꯛ ꯑꯃꯒ ꯂꯩꯕꯥꯛ ꯑꯃꯒ ꯂꯥꯟ ꯁꯣꯛꯅꯕꯗ, ꯂꯥꯟꯃꯤ ꯃꯁꯦꯜ ꯂꯥꯟꯗꯥꯅꯕꯗ ꯁꯤꯖꯤꯟꯅꯕꯅꯤ꯫ ꯌꯥꯝꯅ ꯂꯨꯔꯤꯕꯗꯤ ꯂꯩꯕꯥꯛ ꯑꯃꯒꯤ ꯃꯅꯨꯡꯗ ꯁ꯭ꯇꯦꯠ ꯑꯃꯗ ꯀꯥꯡꯂꯨꯞ ꯃꯁꯦꯜ ꯏꯔꯥꯡ ꯊꯣꯛꯄꯗ ꯗ꯭ꯔꯣꯟ ꯁꯤꯖꯤꯟꯅꯔꯛꯄ ꯑꯁꯤꯗꯤ ꯃꯅꯤꯄꯨꯔꯅ ꯑꯍꯥꯟꯕꯅꯤ꯫ ꯗ꯭ꯔꯣꯟꯗ ꯍꯦꯟ ꯒ꯭ꯔꯦꯅꯦꯗ ꯃꯌꯥꯝ ꯑꯃ ꯍꯥꯞꯂꯒ ꯑꯇꯤꯌꯥꯗꯒꯤ ꯄꯣꯈꯥꯏꯍꯜꯂꯛꯄꯁꯨ ꯌꯥꯏ꯫ ꯃꯁꯤꯅ ꯈꯨꯠꯂꯥꯏ ꯄꯥꯏꯖꯗꯕ ꯃꯤꯆꯝ ꯄ꯭ꯔꯖꯥ ꯀꯌꯥꯗ ꯑꯁꯤ ꯑꯅꯥ, ꯑꯀꯤ ꯑꯈꯪ ꯀꯌꯥ ꯊꯣꯛꯍꯜꯂꯤ꯫ ꯃꯤꯅꯤ ꯀꯥꯡꯂꯨꯞꯀꯤ ꯗ꯭ꯔꯣꯟ ꯅꯠꯇꯕꯁꯤꯡ ꯁꯤꯖꯤꯟꯅꯒꯦ ꯍꯥꯏꯔꯒꯗꯤ ꯃꯥꯡꯖꯧꯅꯅ DCA, ꯍꯥꯏꯕꯗꯤ ꯗꯤꯔꯦꯛꯇꯔ ꯖꯦꯅꯔꯦꯜ ꯑꯣꯐ ꯁꯤꯚꯤꯜ ꯑꯦꯚꯤꯌꯦꯁꯟꯗꯒꯤ ꯑꯌꯥꯕ ꯂꯧꯒꯗꯕꯅꯤ꯫ ꯀꯌꯥꯝ ꯋꯥꯡꯅ ꯄꯥꯏꯕ, ꯀꯌꯥꯝ ꯂꯥꯞꯅ ꯄꯥꯏꯕ ꯍꯥꯏꯕꯗꯨꯁꯨ ꯄꯔꯃꯤꯁꯟ ꯄꯤꯔꯛꯄꯗ ꯃꯃꯨꯠ ꯇꯥꯅ ꯈꯪꯍꯜꯂꯛꯀꯅꯤ꯫ ꯍꯟꯗꯛꯀꯤ ꯃꯅꯤꯄꯨꯔꯒꯤ ꯂꯥꯟꯗ ꯁꯤꯖꯤꯟꯅꯔꯤꯕ ꯗ꯭ꯔꯣꯟꯁꯤꯡ ꯑꯁꯤ ꯕꯣꯝ ꯄꯨꯕ ꯉꯝꯕ ꯑꯣꯏꯔꯕꯅꯤꯅ, ꯀꯦꯖꯤ 30-40 ꯂꯨꯝꯕ ꯄꯣꯠ ꯄꯨꯕ ꯉꯝꯕ, ꯀꯤꯂꯣꯃꯤꯇꯔ 10ꯗꯒꯤ ꯍꯦꯟꯅ ꯂꯥꯞꯅ ꯄꯥꯏꯕ ꯉꯝꯕ ꯑꯣꯏꯔꯝꯕꯁꯨ ꯌꯥꯏ ꯍꯥꯏꯅ ꯊꯥꯖꯅꯔꯤ꯫ ꯃꯃꯜꯅ ꯂꯨꯄꯥ ꯂꯥꯈ 6-7ꯇꯒꯤꯅ ꯂꯥꯈ 14-15 ꯐꯥꯎꯕ ꯄꯤꯕ ꯑꯐꯕ ꯃꯈꯜꯒꯤ ꯗ꯭ꯔꯣꯟ ꯑꯣꯏꯔꯝꯕ ꯌꯥꯏ꯫ ꯃꯁꯤꯒꯨꯝꯕ ꯗ꯭ꯔꯣꯟ ꯑꯁꯤꯗꯤ ꯐꯖꯅ ꯇ꯭ꯔꯦꯟ ꯇꯧꯔꯕ ꯃꯤꯁꯛ ꯅꯠꯇꯅ ꯑꯣꯄꯔꯦꯠ ꯇꯧꯕ ꯉꯝꯂꯣꯏ꯫ ꯍꯟꯗꯛ ꯃꯅꯤꯄꯨꯔꯗ ꯊꯣꯛꯂꯤꯕ ꯗ꯭ꯔꯣꯟ ꯑꯦꯇꯦꯛ ꯑꯁꯤ ꯏꯟꯗꯤꯌꯥꯒꯤ ꯃꯐꯝ ꯑꯃꯠꯇꯗ ꯊꯣꯛꯈꯤꯗ꯭ꯔꯤ꯫ ꯁꯦꯞꯇꯦꯝꯕꯔ 1ꯗ ꯀꯧꯇ꯭ꯔꯨꯛ ꯑꯃꯗꯤ ꯀꯗꯥꯡꯕꯟꯗ ꯊꯣꯛꯈꯤꯕ ꯊꯧꯗꯣꯛ ꯑꯗꯨ ꯌꯥꯝꯅ ꯇꯝꯊꯤꯕ ꯊꯕꯛꯅꯤ꯫ ꯃꯣꯏꯔꯥꯡꯗꯁꯨ ꯑꯃꯨꯛ ꯃꯤꯁꯥꯏꯜ ꯀꯥꯞꯁꯤꯜꯂꯛꯈꯤ꯫ ꯗ꯭ꯔꯣꯟꯒꯤ ꯕꯣꯝ ꯏꯝꯐꯥꯜ ꯃꯌꯣꯟ ꯌꯧꯔꯛꯄꯗ ꯀꯨꯏꯒꯗꯕ ꯅꯠꯇꯦ꯫ ꯑꯐꯕ ꯗ꯭ꯔꯣꯟ ꯃꯈꯜ ꯀꯌꯥ ꯂꯩꯗꯨꯅ ꯇꯝꯄꯥꯛꯀꯤ ꯃꯐꯝ ꯀꯌꯥꯗ ꯃꯇꯝ ꯑꯃꯈꯛꯇꯗ ꯂꯥꯟꯗꯥꯔꯛꯂꯣꯏ ꯍꯥꯏꯅꯤꯡꯉꯥꯏ ꯂꯩꯇꯦ꯫ ꯑꯗꯨꯅ ꯃꯌꯥꯝ, ꯑꯩꯈꯣꯏ ꯌꯥꯝꯅ ꯆꯦꯛꯁꯤꯟꯅ ꯂꯩꯃꯤꯟꯅꯁꯤ꯫